ꯑꯁꯨꯝ ꯑꯁꯨꯝ ꯂꯥꯛꯄꯗ ꯀꯣꯂꯦꯖ ꯌꯧꯔꯦ꯫ ꯚꯤꯛꯇꯣꯔꯤꯌꯥ ꯂꯥꯏ ꯁꯣꯜꯂ ꯁꯣꯜꯂ ꯂꯥꯛꯏ, ꯉꯔꯥꯡꯒꯤ ꯅꯨꯄꯥꯗꯣ ꯂꯥꯛꯑꯝꯕꯤꯗꯕꯤ ꯍꯥꯏꯅ꯫ ꯑꯗꯨꯕꯨ ꯇꯨꯡꯗꯒꯤ ꯀꯅꯥꯅꯣꯝꯅ ꯀꯧꯔꯛꯏ꯫ ꯕꯣꯔꯤꯁꯅ, "ꯑꯣꯏ, ꯉꯥꯏꯈꯣ, ꯀꯩꯅꯣꯝꯇ ꯍꯥꯏꯒꯦ꯫" ꯚꯤꯛꯇꯣꯔꯤꯌꯥ ꯇꯥꯏꯕꯪ ꯉꯥꯟꯕ ꯑꯣꯏꯔꯝꯗꯕꯗꯨꯗ ꯁꯣꯔ ꯑꯁꯥꯡꯕ ꯑꯃ ꯍꯣꯟꯗꯣꯛꯏ꯫ ꯑꯗꯨꯒ, "ꯀꯔꯤ ꯍꯥꯏꯒꯦ ꯍꯥꯏꯕꯅꯣ?" ꯕꯣꯔꯤꯁꯅ, "ꯁꯨꯝ ꯇꯧꯕꯅꯦ, ꯁꯣꯝꯒꯤ ꯃꯤꯡ ꯈꯪꯖꯕ ꯌꯥꯒꯗ꯭ꯔꯣ?" ꯚꯤꯛꯇꯣꯔꯤꯌꯥꯅ, "ꯀꯩ ꯃꯔꯝꯒꯤ ꯑꯣꯏꯔꯕꯅꯣ?" ꯕꯣꯔꯤꯁꯅ, "ꯅꯪꯒꯤ ꯋꯥꯈꯜꯗꯣ ꯌꯥꯝꯅ ꯂꯥꯜꯂꯦ꯫ ꯑꯩꯗꯤ ꯆꯨꯝꯅ ꯃꯔꯨꯞ ꯑꯃ ꯑꯣꯏꯅꯤꯡꯕꯒꯤ ꯍꯪꯖꯕꯅꯦ꯫" ꯚꯤꯛꯇꯣꯔꯤꯌꯥꯅ, "ꯑꯣ, I am Victoria꯫" ꯕꯣꯔꯤꯁꯅ, "ꯑꯣ, ꯑꯩ ꯕꯣꯔꯤꯁ" ꯍꯥꯏꯔꯒ ꯍꯦꯟꯁꯦꯛ ꯇꯧꯏ꯫ ꯇꯥꯏꯕꯪ ꯉꯥꯟꯕ ꯂꯥꯞꯇꯛꯅ ꯇꯧꯔꯤꯕ ꯃꯑꯣꯡꯗꯨ ꯎꯕꯗ ꯈꯪꯅꯤꯡꯕꯅ ꯂꯥꯡꯇꯛꯅꯩ꯫ "ꯑꯁ, ꯀꯔꯤ ꯑꯃꯨꯛ ꯍꯥꯏꯔꯤꯖꯥꯠꯅꯣ ꯁꯤꯕꯣ? ꯑꯃꯨꯛ ꯃꯥꯒꯤ ꯀꯥꯔꯟꯗꯣ ꯇꯧꯔꯝꯗꯅ꯫" ꯍꯪꯒꯠ ꯍꯟꯗꯥ ꯆꯠꯂꯤ, ꯇꯧꯐꯝ ꯈꯪꯗꯅ꯫ ꯕꯣꯔꯤꯁꯅ, "ꯑꯗꯨꯗꯤ ꯅꯨꯡꯇꯤꯒꯤ ꯀꯧꯅꯔꯁꯤꯀꯣ, ꯑꯩ ꯑꯃꯨꯛ ꯆꯠꯂꯒꯦ" ꯍꯥꯏꯗꯨꯅ ꯆꯠꯈ꯭ꯔꯦ꯫ ꯚꯤꯛꯇꯣꯔꯤꯌꯥꯅ, "ꯑꯁꯤꯅ ꯑꯃꯨꯛ ꯀꯗꯣꯝꯗꯩꯅꯣ ꯇꯧꯔꯤꯁꯤꯅ? ꯑꯩꯗꯤꯕ ꯍꯟꯗꯛ ꯃꯇꯥꯡꯁꯦ ꯀꯩꯅꯣꯝ ꯏꯇꯧ ꯇꯧꯈꯠꯂꯛꯏ꯫ ꯑꯁ, ꯈꯪꯗ꯭ꯔꯦꯗ" ꯍꯥꯏꯔꯒ ꯀ꯭ꯂꯥꯁ ꯇꯝꯅ ꯆꯪꯈ꯭ꯔꯦ꯫ ꯕꯣꯔꯤꯁ ꯅꯣꯛꯅ ꯅꯣꯛꯅ ꯂꯥꯛꯏ꯫ ꯑꯗꯨꯒ, "ꯚꯥꯏ, ꯑꯩꯅ ꯍꯥꯏꯔꯝꯃꯕꯅꯦ, ꯑꯩꯅ ꯉꯁꯥꯏ ꯍꯥꯏꯅꯤ ꯍꯥꯏꯕꯗꯣ꯫" ꯇꯥꯏꯕꯪ ꯉꯥꯟꯕꯅ, "ꯑꯁ, ꯑꯁꯦꯡꯕꯩꯔꯣ? ꯚꯥꯏ, ꯇꯜꯂꯤꯍꯦ ꯅꯪꯁꯤꯗꯤ꯫ ꯀꯩꯗꯧꯕꯩ ꯍꯥꯏꯔꯤꯅꯣ? ꯃꯤ ꯑꯩꯗꯤ ꯏꯀꯥꯏꯕꯅ ꯁꯤꯔꯦꯗ꯫ ꯑꯁ, ꯀꯩꯅꯣ ꯑꯩꯅ ꯍꯧꯖꯤꯛ ꯇꯧꯗꯣꯏꯁꯤꯕꯣ?" ꯕꯣꯔꯤꯁꯅ, "ꯅꯪ ꯉꯥꯏꯍꯧꯔꯕꯅꯦ ꯃꯥꯅ" ꯍꯥꯏꯔꯝꯃꯒ ꯆꯠꯈ꯭ꯔꯦ ꯃꯥꯏ ꯊꯣꯛꯄ꯫ ꯇꯥꯏꯕꯪ ꯉꯥꯟꯕ ꯃꯀꯣꯛꯇꯨ ꯍꯣꯠꯂꯤ꯫ "ꯑꯁ, ꯑꯩꯕꯨ ꯀꯃꯥꯏ ꯇꯧꯗꯣꯏꯅꯣ ꯁꯤꯕꯣ? ꯃꯁꯤꯗꯤ ꯑꯁꯦꯡꯕꯗꯣ ꯈꯪꯗꯣꯛꯎꯕꯅ ꯐꯅꯤ" ꯈꯟꯗꯨꯅ ꯚꯤꯛꯇꯣꯔꯤꯌꯥꯒꯤ ꯃꯅꯥꯛ ꯇꯝꯅ ꯂꯥꯛꯏ꯫ "ꯑꯁ, ꯑꯩꯗꯤ ꯃꯅꯥꯛꯇꯕꯨꯗꯤ ꯆꯠꯂꯦꯕꯨ, ꯀꯩꯅꯣ ꯑꯩꯅ ꯍꯥꯏꯔꯨꯗꯣꯏꯁꯤꯕꯣ? ꯈꯪꯗ꯭ꯔꯦꯗ꯫ ꯇꯥꯏꯕꯪ ꯉꯥꯟꯕ ꯑꯩꯁꯦ ꯍꯟꯗꯛꯇꯤ ꯀꯣꯛꯁꯦ ꯀꯟꯅ ꯆꯥꯛꯂꯛꯏꯌꯦ꯫ ꯀꯥꯏꯗꯩ ꯃꯤꯍꯨꯜꯅꯣ ꯑꯃꯨꯛ ꯀꯟꯅ ꯆꯣꯡꯂꯛꯏꯁꯤꯅ? ꯏꯃꯥꯅ ꯄꯣꯛꯄꯗꯒꯤ ꯆꯣꯡꯗꯕꯤ ꯃꯤꯍꯨꯜ ꯑꯃ꯫ ꯍꯦꯔꯥ, ꯅꯨꯄꯥ ꯃꯥꯟꯗꯕ, ꯍꯦꯛꯇ ꯍꯥꯏꯔꯨꯔꯒꯦ" ꯍꯥꯏꯗꯨꯅ ꯃꯈꯣꯡꯗꯨ ꯒꯝ ꯒꯝ ꯄ꯭ꯔꯞ ꯄ꯭ꯔꯞ ꯊꯨꯅ ꯊꯥꯡꯗꯨꯅ ꯆꯠꯂꯤ꯫ ꯎꯔꯦ, ꯂꯥꯞꯇꯛꯅ ꯚꯤꯛꯇꯣꯔꯤꯌꯥ ꯃꯃꯥꯟꯅꯕꯤꯈꯩꯒ ꯋꯥꯔꯤ ꯁꯥꯔꯒ ꯂꯩꯕꯗꯨ꯫ ꯃꯤꯅꯥꯅ, "ꯚꯤꯛꯇꯣꯔꯤꯌꯥ, ꯅꯪꯁꯦ ꯍꯟꯗꯛꯇꯤ ꯌꯥꯝ ꯐꯖꯔꯦ ꯅꯁꯛꯁꯦ꯫ ꯑꯗꯨꯒ ꯃꯣꯃꯣꯟꯁꯨ ꯑꯗꯨꯝ ꯅꯣꯛ ꯂꯩ꯫ ꯅꯨꯄꯥ ꯅꯪꯅꯒ ꯄꯥꯝꯕ ꯂꯩꯔꯕꯣ?" ꯚꯤꯛꯇꯣꯔꯤꯌꯥꯅ, "ꯏ, "ꯀꯥꯏꯗꯩ ꯅꯨꯄꯥ? ꯏꯁ, ꯑꯩꯅꯕꯨ ꯅꯪꯅ ꯃꯔꯣꯜ ꯑꯃ ꯀꯥꯔꯟ ꯇꯧꯕꯅꯦ, ꯑꯩꯅ ꯃꯔꯣꯜ ꯑꯃ ꯃꯊꯥ ꯁꯥꯕꯅꯦ꯫" ꯃꯤꯅꯥꯅ, "ꯀꯔꯤꯒꯤ ꯃꯊꯥ ꯑꯣꯏꯔꯦ? ꯑꯣ, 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 ꯑꯩ ꯚꯥꯞ ꯇꯥꯔꯦ꯫ ꯅ꯭ꯌꯨꯀꯃꯔ ꯑꯃ ꯍꯦꯟꯁꯝꯗꯨꯒꯤ ꯑꯣꯏꯔꯕ, ꯍꯥ?" ꯚꯤꯛꯇꯣꯔꯤꯌꯥꯅ, "ꯑꯆꯥ ꯊꯣꯛꯑꯦ, ꯀꯗꯥꯏꯗ ꯑꯩꯕꯨ ꯂꯝꯖꯜꯂꯛꯏꯕ ꯋꯥꯅꯣ? ꯑꯣꯟꯊꯣꯛ ꯑꯣꯟꯊꯣꯛꯄ ꯅꯪꯁꯤꯗꯤ꯫" ꯇꯥꯏꯕꯪ ꯉꯥꯟꯕ ꯃꯐꯝ ꯑꯗꯨ ꯌꯧꯔꯗꯨꯅ ꯑꯌꯤꯡꯕ ꯈꯣꯟꯖꯦꯜꯅ ꯇꯞꯂꯞꯅ, "ꯑꯦꯛꯁꯀ꯭ꯌꯨꯁ ꯃꯤ꯫" ꯚꯤꯛꯇꯣꯔꯤꯌꯥ ꯃꯤꯅꯥ ꯄꯨꯂꯞ ꯌꯦꯡꯊꯣꯔꯛꯏ꯫ ꯑꯗꯨꯒ ꯃꯃꯤꯠ ꯑꯅꯤꯗꯣ ꯂꯥꯎꯊꯣꯛꯑꯒ ꯄꯨꯂꯞꯅ, "ꯋꯥꯠ?" ꯇꯥꯏꯕꯪ ꯉꯥꯟꯕꯅ, "I want to say something." Meena Victoria ꯌꯦꯡꯅꯔꯒ, "ꯀꯅꯥꯅꯣ ꯅꯪꯅ ꯄꯥꯝꯃꯤꯁꯦ?" ꯇꯥꯏꯕꯪ ꯉꯥꯟꯕꯅ, "ꯅꯪꯉꯣꯟꯗꯅꯦ" ꯍꯥꯏꯔꯒ ꯃꯈꯨꯠꯇꯨ ꯊꯤꯜꯂꯤ꯫ ꯚꯤꯛꯇꯣꯔꯤꯌꯥꯅ, "ꯏ, ꯑꯩꯗꯤ ꯀꯩꯒꯤ? ꯅꯍꯥꯟꯒꯤꯗꯣ ꯑꯣꯏꯗꯤ ꯑꯩ ꯀꯔꯤꯝꯇ ꯈꯪꯗ꯭ꯔꯦ꯫ ꯌꯥꯔꯦ, ꯑꯩꯒꯤꯁꯨ ꯑꯁꯣꯏꯕꯅꯦ꯫" ꯃꯤꯅꯥꯅ, "ꯅꯪ ꯅꯍꯥꯟ ꯀꯔꯤ ꯇꯧꯕ ꯌꯥꯎꯔꯒꯦ ꯍꯥꯏꯕ?" ꯇꯥꯏꯕꯪ ꯉꯥꯟꯕꯅ, "ꯑꯗꯣ ꯑꯁ꯭ꯋꯥꯏꯕꯛꯇꯪ ꯍꯥꯏꯐꯦꯠ ꯊꯣꯛꯁꯦ꯫ ꯑꯩꯒꯤꯁꯦ ꯋꯥ ꯈꯔ ꯍꯥꯏꯅꯤꯡꯕ ꯅꯪꯉꯣꯟꯗ ꯄ꯭ꯔꯥꯏꯚꯦꯠ ꯑꯣꯏꯅ꯫" ꯚꯤꯛꯇꯣꯔꯤꯌꯥ ꯋꯥꯈꯟꯗ, "ꯑꯁꯤꯅ ꯑꯃꯨꯛ ꯀꯔꯤ ꯍꯥꯏꯔꯛꯇꯧꯖꯥꯠꯅꯣ? ꯍꯟꯗꯛ ꯃꯇꯥꯡꯁꯦ ꯑꯃꯨꯛꯇ ꯊꯣꯛꯇꯕ ꯊꯧꯗꯣꯛ ꯉꯥꯛꯇ ꯑꯣꯏꯅ ꯇꯧꯏ꯫ ꯌꯥꯅꯤ" ꯍꯥꯏꯔꯒ ꯈꯔ ꯂꯥꯞꯅ ꯊꯣꯛꯃꯤꯟꯅꯔꯛꯏ꯫ ꯇꯥꯏꯕꯪ ꯉꯥꯟꯕꯅ, "ꯉꯁꯥꯏ ꯅꯪꯉꯣꯟꯗ ꯅꯨꯄꯥ ꯑꯃꯅ ꯍꯥꯏꯔꯝꯃꯤꯗꯣ ꯀꯩ ꯋꯥꯅꯣ? ꯑꯗꯨ ꯈꯪꯖꯕ ꯌꯥꯔꯣꯏꯗ꯭ꯔꯣ?" ꯚꯤꯛꯇꯣꯔꯤꯌꯥꯅ, "ꯑꯣ, ꯕꯣꯔꯤꯁꯂꯣ?" ꯇꯥꯏꯕꯪ ꯉꯥꯟꯕꯅ, "ꯃꯥꯅꯦ, ꯃꯥꯅꯦ꯫ ꯃꯥꯅ ꯅꯪꯉꯣꯟꯗ ꯀꯔꯤ ꯍꯥꯏꯔꯝꯒꯦ? ꯍꯥꯏꯔꯝꯃꯗꯤ ꯑꯗꯨ ꯑꯔꯥꯟꯕꯅꯤꯀꯣ?" ꯚꯤꯛꯇꯣꯔꯤꯌꯥꯅ, "ꯀꯩꯅꯣ? ꯃꯥꯗꯤ ꯑꯩꯉꯣꯟꯗ ꯀꯩꯝꯇ ꯍꯥꯏꯔꯝꯗꯦ꯫ ꯃꯔꯨꯞ ꯑꯣꯏꯁꯦ ꯍꯥꯏꯔꯝꯕ ꯈꯛꯇꯅꯦ꯫" ꯇꯥꯏꯕꯪ ꯉꯥꯟꯕꯅ, "ꯑꯣ, thank you, thank you. ꯑꯗꯨꯗꯤ ꯑꯩ ꯑꯃꯨꯛ ꯆꯠꯂꯒꯦ꯫ ꯑꯗꯨ ꯍꯪꯒꯦ ꯇꯧꯕꯅꯦ꯫ ꯁꯥꯎꯕꯤꯕ ꯌꯥꯗꯦꯀꯣ꯫" ꯋꯥꯈꯟꯗꯅ, "ꯃꯁꯤ ꯁꯥ ꯃꯥꯟꯕꯁꯦ, ꯉꯁꯤ ꯈꯪꯅꯤꯗꯅ ꯃꯥ꯫" ꯚꯤꯛꯇꯣꯔꯤꯌꯥꯅ, "ꯑꯁꯤꯅ ꯀꯩꯗꯧꯔꯦ ꯍꯥꯏꯕꯅꯣ? ꯀꯣꯛꯀ ꯉꯥꯎꯖꯩꯗ, ꯁꯩꯇ ꯑꯋꯣꯏꯕ꯫" ꯕꯦꯜ ꯇꯥꯔꯗꯨꯅ ꯀ꯭ꯂꯥꯁꯇꯨ ꯃꯊꯪ ꯃꯊꯪ ꯇꯧꯔꯗꯨꯅ ꯂꯣꯏꯈ꯭ꯔꯦ꯫ ꯁꯣꯝꯗꯅ ꯀꯝꯗꯧꯔꯤ? ꯍꯥꯏꯅꯈꯤꯕ ꯃꯇꯨꯡ ꯏꯟꯅ ꯃꯣꯏ ꯃꯔꯤ ꯀꯣꯏꯕ ꯂꯥꯛꯏ꯫ ꯒꯥꯔꯤ ꯃꯅꯨꯡꯗꯅꯤ ꯍꯦꯟꯊꯣꯏꯕꯅ, "ꯀꯥꯏ ꯆꯠꯁꯦ ꯍꯥꯏꯅꯣ ꯑꯩꯈꯣꯏꯒꯤꯁꯦ?" ꯂꯥꯟꯁꯅꯥꯅ, "ꯏꯇꯥꯎꯕꯣ, ꯈꯪꯗꯦ, ꯈꯪꯗꯦ꯫ ꯑꯩꯗꯤ ꯉꯁꯤꯗꯤ ꯊꯦꯡꯉꯤꯒꯩ ꯌꯥꯏꯍꯦ, ꯊꯦꯡꯍꯟꯕ ꯌꯥꯔꯤꯒꯩ꯫" ꯕꯦꯝꯃꯅ, ꯀꯩꯒꯤꯅꯣ ꯍꯥꯏꯁꯦ? ꯑꯩꯗꯤ ꯊꯦꯡꯕ ꯌꯥꯔꯣꯏꯀꯣ꯫ ꯗꯥ, ꯇꯥꯕ꯭ꯔꯣ ꯃꯤ? ꯑꯩ ꯊꯦꯡꯕ ꯌꯥꯔꯣꯏꯀꯣ꯫" ꯍꯦꯟꯊꯣꯏꯕꯅ, "ꯍꯣꯏꯗ, ꯍꯣꯏꯗ, ꯏꯇꯨꯗꯤ ꯑꯩꯅ ꯉꯟꯅ ꯌꯨꯝꯗ ꯊꯤꯟꯕꯤꯗꯣꯏꯅꯦ꯫ ꯄꯥꯈꯠꯅꯨ, ꯄꯥꯈꯠꯅꯨ꯫" ꯂꯥꯟꯁꯅꯥꯅ, "ꯋꯥꯔꯦꯗ, ꯋꯥꯔꯦꯗ, ꯑꯩꯗꯤ ꯅꯣꯏ ꯃꯇꯧꯁꯦ꯫" ꯂꯩꯃꯅ, "ꯋꯥꯕꯒ ꯌꯥꯔꯣꯏꯀꯣ꯫ ꯗꯥ, ꯑꯩꯗꯤ ꯍꯥꯏꯁꯤꯅꯤꯀꯣ, ꯑꯩꯁꯨ ꯊꯦꯡꯅ ꯍꯟꯖꯤꯟꯕ ꯌꯥꯔꯣꯏ꯫ ꯋꯥꯊꯤ ꯇꯧꯅꯨ꯫" ꯂꯥꯟꯁꯅꯥꯅ, "ꯍꯣꯏꯗ, ꯍꯣꯏꯗ, ꯉꯟꯅ ꯊꯤꯟꯕꯤꯗꯣꯏꯅꯦ ꯑꯩꯈꯣꯏ ꯌꯨꯝꯗ ꯄꯨꯂꯞ ꯏꯕꯥꯅꯤ꯫" ꯕꯦꯝꯃꯅ, "ꯏ, ꯀꯥꯔꯟꯖꯥꯎꯅꯦ ꯄꯨꯔꯥ ꯗꯥ ꯂꯥꯟꯁꯅꯥꯁꯦ꯫" ꯂꯩꯃꯅ, "ꯃꯁꯤꯗꯤ ꯆꯣꯏꯇ꯭ꯔꯪ ꯄꯥꯇ꯭ꯔꯪ ꯑꯗꯨꯝ ꯉꯥꯡꯉꯛꯑꯗꯧꯅꯦ꯫" ꯂꯥꯟꯁꯅꯥꯅ, "ꯍꯣ, ꯍꯣꯔꯦꯟ ꯈꯪꯉꯨꯀꯣ, ꯑꯗꯨꯗꯤ ꯆꯣꯏꯇ꯭ꯔꯪ ꯄꯥꯇ꯭ꯔꯪ ꯅꯠꯇꯕ꯭ꯔꯥꯗꯣ꯫" ꯍꯦꯟꯊꯣꯏꯕꯅ, "ꯌꯥꯔꯦ, ꯌꯥꯔꯦꯁꯦ, ꯅꯣꯏꯁꯤꯅ ꯃꯔꯣꯜ ꯑꯃ ꯑꯩ ꯅꯣꯛꯄ ꯈꯥꯡꯕꯗ ꯒꯥꯔꯤꯒ ꯊꯧꯕ ꯉꯝꯖꯜꯂꯛꯇ꯭ꯔꯦ꯫" ꯂꯥꯟꯁꯅꯥꯅ, "ꯏꯇꯥꯎ ꯏꯕꯨꯡꯉꯣ, ꯒꯥꯔꯤꯗꯣ ꯐꯖꯅ ꯊꯧ꯫ ꯑꯐ ꯅꯨꯡꯉꯥꯏ ꯇꯥꯡꯈꯠꯂꯛꯄ ꯅꯨꯃꯤꯠꯁꯤꯗꯀꯣ, ꯃꯨꯗꯀ ꯑꯣꯐ ꯑꯣꯏꯍꯟꯒꯦ ꯈꯟꯕꯤꯅꯨ꯫" ꯂꯥꯟꯁꯅꯥꯒꯤ ꯋꯥꯍꯩꯗ ꯃꯣꯏ ꯑꯍꯨꯝꯃꯛ ꯅꯣꯛꯏ꯫ ꯑꯁꯨꯝ ꯑꯁꯨꯝ ꯊꯧꯔꯛꯄꯅ ꯅꯝꯕꯣꯜꯒꯤ ꯕꯣꯔꯥ ꯆꯥꯐꯝꯗꯨꯗ ꯆꯪꯉꯛꯏ ꯃꯣꯏ ꯃꯔꯤ꯫ ꯍꯦꯟꯊꯣꯏꯕꯅ, "ꯕꯦꯝꯃ꯫" ꯕꯦꯝꯃꯅ, "ꯀꯩ ꯍꯥꯏꯒꯦ?" ꯍꯦꯟꯊꯣꯏꯕ ꯕꯦꯝꯃꯒꯤ ꯈꯨꯗꯥꯡꯗꯨ ꯇꯥꯞ ꯐꯥꯏ, ꯑꯗꯨꯒ ꯆꯤꯔꯣꯜ ꯇꯧꯏ꯫ "ꯃꯕꯥꯅꯤ ꯁꯤꯗ ꯊꯝꯃꯝꯃꯁꯤ ꯂꯥꯛꯑꯣ, ꯏꯕꯥꯅꯤ ꯃꯐꯝ ꯑꯃꯗ ꯆꯠꯂꯁꯤ꯫" ꯕꯦꯝꯃꯅ, "ꯑꯁ, ꯁꯤꯗ ꯄꯨꯂꯞ ꯑꯗꯨꯝ ꯐꯝꯃꯤꯟꯅꯁꯤꯕ?" ꯍꯦꯟꯊꯣꯏꯕꯅ, "ꯅꯪꯁꯤ ꯏꯕꯦꯝꯃ, ꯇꯥꯟ ꯃꯦꯟꯁꯦ ꯑꯝꯇ ꯈꯪꯗꯦ꯫ ꯆꯠꯁꯤ ꯂꯥꯛꯑꯣ" ꯍꯥꯏꯔꯒ ꯈꯨꯗꯥꯡꯗꯨ ꯄꯥꯏꯔꯒ ꯊꯣꯛꯃꯤꯟꯅꯔꯛꯏ꯫ ꯕꯦꯝꯃꯅ, "ꯑꯗꯣ ꯈꯨꯗꯥꯡꯁꯦ ꯊꯥꯗꯣꯛꯎꯗꯅ꯫" ꯍꯦꯟꯊꯣꯏꯕꯅ, "ꯊꯥꯗꯣꯛꯑꯣꯏ꯫ ꯑꯁꯨꯛ ꯐꯖꯕꯤ ꯅꯪꯁꯦ ꯑꯃꯨꯛ ꯃꯤꯅ ꯄꯥꯝꯃꯛꯑꯗꯤ ꯃꯄꯨ ꯄꯥꯟꯈ꯭ꯔꯦ ꯇꯥꯛꯏꯅꯦ꯫" ꯕꯦꯝꯃ ꯅꯣꯛꯐꯦꯠ ꯇꯧꯖꯩ꯫ ꯑꯗꯨꯒ, "ꯑꯗꯣ ꯃꯤ ꯎꯅꯤꯕ?" ꯍꯦꯟꯊꯣꯏꯕꯅ, "ꯎꯅꯕꯅꯦ ꯑꯩꯅ ꯊꯑꯣꯏꯀꯤ ꯈꯨꯗꯥꯡ ꯄꯥꯏꯔꯒ ꯆꯠꯂꯤꯁꯦ꯫" ꯕꯦꯝꯃꯅ, "ꯑꯁ, ꯅꯪꯁꯤꯗꯤ ꯉꯥꯡꯅꯕ ꯌꯥꯝꯅ ꯋꯥꯏꯕꯣ꯫" ꯍꯦꯟꯊꯣꯏꯕꯅ, "ꯅꯪꯁꯨ ꯃꯔꯝ ꯆꯥꯗꯅ ꯅꯤꯡꯉꯥꯏ ꯌꯥꯝꯅ ꯀꯜꯂꯦ꯫" ꯕꯦꯝꯃꯅ, "ꯅꯪꯅ ꯉꯝꯖꯔꯣ꯫" ꯍꯦꯟꯊꯣꯏꯕꯅ, "ꯉꯝꯗ꯭ꯔꯗꯤ, ꯅꯨꯄꯥꯅ ꯉꯝꯗ꯭ꯔꯗꯤ ꯅꯪꯅ ꯉꯝꯒꯦ ꯍꯥꯏꯔꯣ?" ꯕꯦꯝꯃꯅ, "ꯑꯗꯨꯏꯁꯨ, ꯑꯗꯣ ꯒꯥꯔꯤ ꯄꯥꯛ ꯌꯧꯔꯦ꯫" ꯍꯦꯟꯊꯣꯏꯕꯅ, "ꯑꯩꯁꯨ ꯈꯪꯉꯤ, ꯌꯧꯁꯅꯨ꯫" ꯕꯦꯝꯃꯅ, "ꯈꯨꯠꯁꯤ ꯊꯥꯗꯣꯛꯎ꯫" ꯍꯦꯟꯊꯣꯏꯕꯅ, "ꯊꯥꯗꯣꯛꯑꯒ ꯅꯪ ꯑꯃꯨꯛ ꯑꯩ ꯊꯥꯗꯣꯛꯑꯒ ꯆꯦꯟꯈ꯭ꯔꯗꯤ ꯀꯃꯥꯏ ꯇꯧꯅꯤ?" ꯕꯦꯝꯃꯅ, "ꯆꯦꯜꯂꯣꯏ ꯃꯤ꯫" ꯍꯦꯟꯊꯣꯏꯕꯅ, "ꯕꯦꯝꯃ, ꯑꯩꯅ ꯉꯁꯤ ꯄꯥꯏꯔꯤꯕ ꯅꯪꯒꯤ ꯈꯨꯗꯥꯡꯁꯦ ꯄꯨꯟꯁꯤ ꯆꯨꯞꯄꯒꯤ ꯑꯩꯈꯛꯀꯤ ꯈꯨꯗꯥꯡ ꯑꯣꯏꯍꯟꯕꯤꯌꯨꯀꯣ꯫ ꯀꯔꯤꯒꯨꯝꯕ ꯑꯩꯅ ꯊꯨꯅ ꯁꯤꯈ꯭ꯔꯗꯤ ꯅꯪꯒꯤ ꯋꯥꯈꯜꯅꯤꯀꯣ꯫" ꯕꯦꯝꯃ ꯀꯞꯂꯤ ꯀꯞꯂꯤ ꯇꯧꯔꯛꯏ꯫ "ꯑꯩ ꯅꯨꯡꯁꯤꯗꯦ ꯍꯥꯏ, ꯑꯗꯨꯒ ꯅꯪ ꯁꯤꯈ꯭ꯔꯗꯤꯌꯦ, ꯑꯩꯁꯨ ꯅꯇꯨꯡ ꯏꯜꯂꯛꯀꯅꯤ꯫" ꯍꯦꯟꯊꯣꯏꯕꯅ, "ꯑꯣꯏꯃꯥ, ꯀꯞꯄꯛꯀꯅꯨ, ꯊꯃꯣꯏ ꯅꯥꯟꯊꯔꯦ꯫" ꯕꯦꯝꯃ ꯀꯞꯅꯣꯛ ꯇꯧꯔꯛꯏ꯫ "ꯃꯁꯤꯗꯤ," ꯍꯥꯏꯔꯒ ꯏꯀꯥꯏꯅ ꯃꯃꯥꯏꯗꯨ ꯂꯨꯛꯊꯩ꯫ ꯍꯦꯟꯊꯣꯏꯕꯅ, "ꯉꯥꯏꯈꯣꯀꯣ, ꯑꯩ ꯏꯇꯥꯎꯗ ꯀꯣꯜ ꯇꯧꯒꯦ꯫ ꯑꯝꯇ ꯑꯩꯈꯣꯏ ꯁꯣꯝꯗ ꯆꯠꯂꯒꯦ ꯍꯥꯏꯔꯝꯃꯒꯦ," ꯍꯥꯏꯔꯒ ꯐꯣꯟꯗꯨ ꯂꯧꯊꯣꯛꯇꯨꯅ ꯀꯣꯜ ꯇꯧꯏ꯫ ꯂꯥꯟꯁꯅꯥꯅ, "ꯀꯅꯥꯅꯣ ꯇꯟꯖꯥꯁꯤꯗ ꯏꯇꯨꯒ ꯉꯥꯏꯍꯥꯛ ꯔꯣꯃꯥꯟꯁ ꯇꯧꯔꯝꯗꯥꯏꯁꯤꯗ ꯌꯦꯜꯂꯛꯏꯁꯤꯅ? ꯍꯩꯃꯥ, ꯁꯤꯗꯤ," ꯍꯥꯏꯔꯒ ꯅꯥꯀꯟꯗ ꯊꯣꯛꯂꯛꯏ꯫ "ꯍꯜꯂꯣ꯫" ꯍꯦꯟꯊꯣꯏꯕꯅ, "ꯏꯇꯥꯎ, ꯑꯩ ꯕꯦꯝꯁꯦ ꯄꯨꯔꯒ ꯑꯇꯣꯞꯄ ꯃꯐꯝ ꯑꯃꯗ ꯆꯠꯂꯒꯦ꯫ ꯑꯗꯣ ꯏꯇꯥꯎ, ꯄꯥꯎꯗꯣ ꯅꯨꯡꯉꯥꯏꯍꯜꯂꯛꯑꯣꯕ꯫" ꯂꯥꯟꯁꯅꯥꯅ, "ꯑꯗꯨꯕꯨꯗꯤ ꯅꯇꯥꯎꯅꯤꯗꯅ, ꯍꯣꯔꯦꯟ ꯈꯪꯕ ꯍꯥꯏꯗꯨꯅꯦ꯫" ꯍꯦꯟꯊꯣꯏꯕꯅ, "ꯆꯤꯟꯈꯛ ꯑꯣꯏꯅꯤꯀꯣ, ꯑꯃꯨꯛ ꯊꯦꯝꯕꯤꯔꯒ ꯊꯝꯕꯤꯔꯝꯖꯅꯤ꯫" ꯂꯥꯟꯁꯅꯥꯅ, "ꯍꯦꯔꯥ ꯏꯇꯥꯎ, ꯎꯁꯤꯠꯇꯕ ꯇꯧꯅꯔꯣꯏꯁꯤꯗ, ꯑꯩꯁꯨ ꯅꯨꯄꯥꯅꯤ ꯀꯩꯅꯣ꯫" ꯍꯦꯟꯊꯣꯏꯕꯅ, "ꯏꯍꯤ, ꯏꯇꯥꯎ, ꯑꯗꯨꯗ ꯈꯪꯗꯦ, ꯅꯨꯄꯥ ꯊꯣꯛꯑꯣ, ꯄꯥꯎ ꯅꯨꯡꯉꯥꯏꯍꯟꯁꯤꯗ ꯂꯩꯔꯦꯀꯣ, ꯊꯝꯃꯒꯦꯀꯣ, ꯑꯩꯁꯨ ꯏꯇꯨꯒ ꯁ꯭ꯋꯥꯏꯕꯨꯛꯇꯪ ꯀꯦꯅꯧꯈꯤꯒꯦ꯫" ꯂꯥꯟꯁꯅꯥꯅ, "ꯍꯣꯏ, ꯍꯣꯏ, ꯊꯝꯃꯒꯦꯀꯣ, ꯑꯩꯁꯨ ꯀꯗꯔ ꯈꯔ ꯇꯧꯁꯤꯟꯅꯈꯤꯒꯦ꯫" ꯍꯦꯟꯊꯣꯏꯕꯅ, "ꯅꯣꯏ ꯅꯣꯏ ꯊꯣꯛ ꯇꯧꯔꯣꯏ, ꯉꯝꯖ ꯉꯝꯖꯕ꯫" ꯂꯥꯟꯁꯅꯥꯅ, "ꯍꯣꯏ, ꯍꯣꯏ," ꯍꯥꯏꯔꯒ ꯐꯣꯟꯁꯨ ꯊꯝꯅꯈ꯭ꯔꯦ꯫ ꯂꯩꯃꯅ, "ꯗꯥ ꯀꯅꯥꯅꯣ?" ꯂꯥꯟꯁꯅꯥꯅ, "ꯀꯅꯥꯝꯇ ꯅꯠꯇꯦꯕ, ꯏꯃꯥꯅꯦ ꯏꯃꯥ꯫" ꯂꯩꯃꯅ, "ꯀꯔꯤ ꯍꯥꯏꯔꯛꯏꯅꯣ?" ꯂꯥꯟꯁꯅꯥꯅ, "ꯑꯗꯨꯕꯨꯔꯣ, ꯉꯟꯅ ꯂꯥꯛꯑꯣꯌꯦ꯫ ꯃꯃꯧ ꯅꯨꯄꯤꯁꯦ ꯉꯟꯅ ꯌꯦꯡꯅꯤꯡꯕ ꯃꯥꯜꯂꯦ," ꯍꯥꯏꯗꯨꯅ ꯕꯣꯔꯥꯗꯨ ꯆꯥꯅ ꯆꯥꯅ ꯊꯧꯁꯥꯗꯅ ꯍꯥꯏꯔꯛꯏ꯫ ꯂꯩꯃꯅ, "ꯀꯅꯥꯒꯤ ꯃꯃꯧ ꯅꯨꯄꯤꯅꯣ ꯍꯥꯏꯁꯤꯕꯣ?" ꯂꯥꯟꯁꯅꯥꯅ, "ꯑꯩꯒꯤ ꯅꯨꯄꯤ ꯑꯣꯏꯗꯧꯗꯣ ꯑꯩꯈꯣꯏ ꯃꯥꯒꯤꯗꯤ ꯃꯃꯧ ꯅꯨꯄꯤ ꯊꯣꯛꯇ꯭ꯔꯣ, ꯑꯄꯪꯕꯤ? ꯉꯁꯤꯗꯤ ꯑꯩꯅ ꯍꯥꯏꯔꯝꯕꯅꯦ, ꯅꯃꯧ ꯅꯨꯄꯤ ꯑꯃ ꯄꯨꯔꯛꯑꯅꯤ ꯍꯥꯏꯔꯝꯕꯅꯦ꯫" ꯂꯩꯃꯅ, "ꯗꯥ, ꯅꯪꯒꯤꯁꯦ ꯐꯥꯒꯤ ꯐꯥꯒꯤꯗꯒꯤ ꯁꯨꯝ ꯀꯩꯅꯣꯝꯃ ꯇꯧꯔꯛꯏꯌꯦ ꯉꯔꯥꯡ ꯅꯍꯥꯟꯗꯒꯤ꯫" ꯂꯥꯟꯁꯅꯥꯅ, "ꯑꯩꯈꯣꯏꯗꯤ ꯇꯧꯗꯣꯔꯤ, ꯏꯇꯨꯗ ꯍꯥꯏꯖꯕ ꯋꯥꯅꯤ ꯀꯩꯅꯣ, ꯃꯤꯇꯨꯗ ꯍꯥꯏꯖꯕ ꯅꯠꯇꯦ꯫" ꯂꯩꯃꯅ, "ꯏꯁ, ꯏꯁ, ꯀꯩꯅꯣ ꯍꯥꯏꯁꯤꯕꯣ? ꯑꯗꯣ ꯕꯦꯝꯃꯗꯤ?" ꯂꯥꯟꯁꯅꯥꯅ, "ꯅꯨꯡꯉꯥꯏꯇꯦꯗ ꯉꯁꯤꯗꯤ, ꯅꯨꯄꯤ ꯑꯃ ꯏꯃꯥꯒꯤ ꯃꯃꯧ ꯑꯣꯏꯍꯜꯂꯗꯧꯕ ꯑꯩꯅ꯫ ꯃꯃꯥꯟꯅꯕꯤꯅꯁꯨ ꯍꯨꯟꯗꯣꯛꯄꯤꯔꯝꯃꯦ ꯇꯧꯔꯤꯁꯦ꯫ ꯁꯤꯗꯕꯨ ꯑꯩꯅ ꯌꯨꯝꯗ ꯄꯨꯁꯟꯗ꯭ꯔꯗꯤ ꯂꯥꯟꯁꯅꯥ ꯑꯩ ꯅꯨꯡꯁꯤ ꯈꯪꯗꯕ ꯅꯨꯄꯥ ꯇꯥꯗꯣꯏꯅꯤꯅꯦ꯫" ꯂꯩꯃꯅ, ꯀꯥꯔꯟꯗꯣ, ꯑꯝꯇ ꯉꯥꯏꯈꯣ, ꯕꯦꯝꯃꯗꯤ ꯍꯥꯏꯕ꯫" ꯂꯟꯁꯅꯥꯅ, "ꯁꯣꯅꯣ ꯆꯨꯕꯤ, ꯕꯦꯝꯃ ꯕꯦꯝꯃꯗ ꯍꯪꯂꯩꯗꯨ ꯀꯩꯅꯣ? ꯃꯋꯥꯅ ꯄꯨꯈ꯭ꯔꯦ꯫ ꯃꯤꯒꯤ ꯎꯅꯕꯅ ꯏꯪꯅ ꯆꯤꯛꯅ, ꯅꯪꯒ ꯎꯅꯕ ꯅꯨꯃꯤꯠꯁꯤꯅ ꯄꯕ꯭ꯂꯤꯁꯤꯇꯤ ꯆꯠꯄꯒ ꯍꯦꯛ ꯃꯥꯟꯅꯩ꯫" ꯂꯩꯃꯅ, "ꯑꯁ, ꯑꯩꯗꯤ ꯂꯣꯏꯔꯦꯗꯅ!" ꯂꯟꯁꯅꯥꯅ, "ꯂꯣꯏꯗꯦ, ꯂꯣꯏꯗꯦ꯫ ꯏꯃꯥꯒꯤ ꯃꯃꯧ, ꯑꯩꯍꯥꯛꯄꯨ ꯊꯥꯖꯧ, ꯑꯩꯁꯦ ꯅꯪꯒꯤ ꯇꯝꯂꯕꯅꯤ ꯍꯣ꯫" ꯏꯁꯩꯒ ꯉꯪꯖꯜꯂꯤ꯫ ꯂꯩꯃꯅ, "ꯗꯥ, ꯌꯥꯝꯅ ꯀꯔꯦꯝꯅꯕ ꯇꯧꯖꯔꯛꯆꯅꯨꯀꯣ, ꯀꯞꯊꯣꯛꯆꯔꯛꯆꯅꯤ ꯉꯁꯤ, ꯆꯠꯈꯤꯖꯅꯤ꯫" ꯂꯟꯁꯅꯥꯅ, "ꯑꯩꯅ ꯅꯪ ꯅꯨꯡꯁꯤꯕꯁꯦ ꯐꯥꯒꯤ ꯑꯣꯏꯅ ꯎꯕꯗꯤ ꯂꯥꯟꯒꯅꯤ꯫ ꯑꯩꯅ ꯍꯥꯏꯕ ꯋꯥ ꯄꯨꯝꯅꯃꯛꯇ ꯀꯥꯔꯟ ꯑꯣꯏꯅ ꯎꯕꯗꯤ ꯅꯪꯁꯨ ꯐꯠꯃꯟꯗꯦ꯫ ꯍꯣꯏ, ꯑꯩ ꯈꯔ ꯉꯥꯡꯒꯜꯂꯦ, ꯐꯥꯒꯤ ꯖꯣꯒꯥꯏ ꯇꯧꯒꯜꯂꯦ꯫ ꯑꯗꯨꯕꯨ ꯅꯪꯅ ꯑꯩ ꯅꯨꯡꯁꯤꯔꯤꯁꯤꯗꯤ ꯑꯩꯕꯨ ꯁꯥꯟꯅꯒꯦ, ꯂꯛꯅꯒꯦ ꯈꯟꯕ ꯃꯥꯜꯂꯦ꯫ ꯑꯩꯅ ꯋꯥ ꯈꯔ ꯅꯨꯡꯁꯤꯕꯒꯤ ꯁꯥꯔꯛꯄ ꯃꯇꯝ ꯈꯨꯗꯤꯡꯃꯛꯇ ꯅꯪ ꯀꯣꯏꯊꯣꯛ ꯀꯣꯏꯊꯣꯛꯇꯅ ꯆꯠꯂꯤ ꯅꯠꯇ꯭ꯔꯥ? ꯑꯩꯁꯨ ꯑꯩꯒꯤ ꯅꯨꯡꯁꯤꯕꯁꯤ ꯍꯦꯟꯃꯟꯕꯒꯤ ꯇꯧꯕꯅꯤꯗ꯫ ꯐꯔꯦꯁꯦ, ꯍꯥꯏꯔꯔꯣꯏ, ꯑꯩꯁꯨ ꯈꯪꯉꯦ ꯅꯪꯒ ꯑꯩꯒ ꯊꯥꯛ ꯈꯦꯠꯅꯩ ꯍꯥꯏꯕ꯫ ꯅꯪꯅ ꯑꯋꯥꯡꯕ, ꯑꯩꯅ ꯑꯅꯦꯝꯕꯗ ꯂꯦꯞꯄꯦ ꯍꯥꯏꯕ꯫ ꯑꯗꯨꯕꯨ ꯑꯩꯗꯤ ꯅꯨꯡꯁꯤꯕꯒꯤ ꯃꯐꯝꯗ ꯑꯗꯨꯝꯕ ꯀꯔꯤꯃꯠꯇ ꯂꯩꯇꯦ꯫ ꯊꯃꯣꯏ ꯑꯅꯤꯈꯛꯀꯤ ꯃꯔꯤꯅꯤ ꯈꯜꯂꯨꯕꯅꯦ꯫ ꯑꯗꯨꯕꯨ ꯅꯪꯗꯤ ꯑꯩꯕꯨ ꯅꯨꯡꯁꯤꯕꯤꯔꯝꯗ꯭ꯔꯦ꯫ ꯑꯩꯕꯨ ꯁꯥꯟꯅꯕꯤꯕꯈꯛ ꯑꯣꯏꯔꯝꯃꯦ꯫ ꯐꯔꯦ, ꯑꯩꯅ ꯑꯩ ꯑꯣꯏꯈ꯭ꯔꯦ꯫ ꯅꯪꯒꯤ ꯇꯨꯡꯒꯤ ꯄꯨꯟꯁꯤꯗ ꯊꯃꯣꯏ ꯁꯦꯡꯅ ꯅꯨꯡꯁꯤꯕ ꯃꯁꯛ ꯈꯪꯂꯛꯑꯗꯤ ꯅꯪꯁꯨ ꯃꯇꯝꯗꯨꯗ ꯈꯪꯂꯛꯀꯅꯤ꯫ ꯅꯨꯡꯁꯤꯕ ꯑꯃꯅ ꯅꯨꯡꯁꯤꯕ ꯑꯃꯒꯤꯗꯃꯛ ꯀꯌꯥꯝ ꯋꯥꯖꯕ꯫ ꯍꯣꯏꯗ, ꯅꯪꯁꯨ ꯑꯩ ꯀꯩꯁꯨꯝ ꯅꯨꯡꯁꯤꯔꯝꯃꯣꯏ, ꯄꯥꯝꯕꯤꯔꯝꯃꯣꯏ ꯈꯪꯉꯦꯗ꯫ ꯅꯨꯡꯁꯤꯕ ꯍꯧꯕꯗꯒꯤ ꯍꯧꯔꯒ ꯉꯁꯤꯕꯨ ꯅꯪ ꯑꯩꯉꯣꯟꯗ ꯅꯨꯡꯁꯤꯕ ꯋꯥꯍꯩ ꯅꯣꯡꯃꯇ ꯍꯔꯥꯎ ꯍꯔꯥꯎ ꯋꯥꯔꯤ ꯁꯥꯕ ꯌꯥꯎꯗꯦ, ꯅꯠꯇ꯭ꯔꯥ? ꯌꯦꯡꯉꯣꯏ ꯂꯩꯃ, ꯑꯩ ꯋꯥ ꯈꯔ ꯍꯥꯏꯒꯦ꯫ ꯉꯁꯤꯗꯤ ꯅꯨꯡꯁꯤꯕ ꯍꯥꯏꯕꯁꯤꯗꯤ ꯌꯥꯝꯅ ꯅꯨꯡꯁꯤꯕꯅꯤꯀꯣ꯫ ꯅꯪꯅ ꯙꯞ ꯇꯧꯔꯒ ꯃꯤ ꯑꯃꯕꯨ ꯍꯦꯛꯇ ꯅꯨꯡꯁꯤꯌꯨ ꯍꯥꯏꯕꯁꯨ ꯌꯥꯔꯣꯏ꯫ ꯂꯩꯃꯅ, "ꯗꯥ, ꯑꯩ..." ꯂꯟꯁꯅꯥꯅ, "ꯌꯥꯔꯦ, ꯀꯩꯗꯧꯔꯒꯦ? ꯅꯨꯡꯁꯤꯗꯦ ꯍꯥꯏꯕ ꯅꯠꯇ꯭ꯔꯣ? ꯑꯩꯒꯤ ꯋꯥ ꯃꯔꯛ ꯊꯠꯂꯛꯀꯅꯣ꯫ ꯑꯩꯁꯨ ꯂꯣꯏꯅ ꯈꯪꯉꯦ, ꯀꯩꯗꯧꯔꯒꯦ? ꯀꯅꯥꯅ ꯀꯔꯤ ꯈꯜꯂꯤ, ꯀꯅꯥꯅ ꯀꯔꯤ ꯇꯧꯔꯤꯒꯦ ꯍꯥꯏꯕꯗꯣ꯫ ꯑꯩꯈꯛꯅ ꯍꯦꯟꯖꯤꯟꯕ ꯋꯥꯈꯜ ꯑꯣꯏꯔꯕ ꯃꯥꯜꯂꯦ꯫" ꯂꯩꯃꯅ, ꯗꯥ, ꯑꯩꯁꯨ ꯅꯪꯕꯨ ꯁꯦꯡꯅ ꯅꯨꯡꯁꯤ ꯍꯥꯏꯕꯅꯦ꯫ ꯅꯪ ꯂꯩꯇ꯭ꯔꯗꯤ ꯑꯩꯁꯨ ꯍꯤꯡꯕ ꯉꯝꯃꯣꯏ ꯍꯥꯏꯕꯅꯦ꯫" ꯂꯥꯟꯁꯅ ꯅꯣꯛꯄꯗꯨ ꯈꯥꯡꯖꯤꯜꯂꯤ꯫ "ꯌꯥꯔꯦꯗ, ꯌꯥꯔꯦꯗ, ꯑꯃꯨꯛ ꯀꯥꯏꯍꯧꯕꯤꯔꯅꯨ꯫ ꯊꯤꯜꯂꯗꯧꯅꯦ ꯍꯣꯁꯇꯦꯜꯗ꯫ ꯕꯦꯝꯃꯁꯨ ꯀꯧꯔꯒꯦ, ꯀꯣꯜ ꯇꯧꯔꯒ꯫" ꯂꯩꯃ ꯂꯥꯟꯁꯅꯥꯒꯤ ꯃꯈꯨꯠꯇꯨ ꯇꯥꯞ ꯄꯥꯏ, ꯑꯗꯨꯒ ꯃꯥꯒꯤ ꯃꯀꯣꯛꯇ ꯊꯝꯃꯤ꯫ ꯑꯗꯨꯒ, "ꯗꯥ, ꯑꯩꯅ ꯉꯁꯤ ꯋꯥꯁꯛꯏꯁꯤꯗꯤ, ꯑꯩ ꯅꯪꯕꯨ ꯊꯃꯣꯏ ꯁꯦꯡꯅ ꯅꯨꯡꯁꯤ꯫ ꯗꯥꯒꯤ ꯅꯠꯇꯅ ꯑꯇꯣꯞꯄ ꯂꯝꯂꯥꯟꯕ ꯑꯃꯒꯤ ꯋꯥꯈꯜ ꯍꯦꯛ ꯈꯜꯂꯛꯄ ꯃꯇꯝꯗ ꯑꯩꯒꯤ ꯄꯨꯟꯁꯤꯁꯦ ꯃꯥꯡꯕ ꯑꯣꯏꯁꯅꯣ꯫" ꯂꯥꯟꯁꯅꯥꯅ, "ꯍꯦ, ꯑꯗꯨꯃꯥꯏꯅ ꯍꯥꯏꯒꯅꯨ ꯑꯄꯪꯕꯤ꯫ ꯅꯪ ꯃꯥꯡꯈ꯭ꯔꯗꯤ ꯑꯩꯈꯣꯏ ꯃꯥꯒꯤ ꯃꯃꯧ ꯅꯨꯄꯤꯗꯤ ꯀꯅꯥꯅ ꯑꯣꯏꯗꯣꯏꯕ?" ꯂꯩꯃ ꯍꯧꯖꯤꯛꯇꯗ ꯀꯞꯅꯣꯛ ꯇꯧꯔꯛꯏ꯫ "ꯃꯁꯛꯁꯤꯒ꯫" ꯑꯣꯏꯅ ꯑꯣꯏꯅꯗꯨꯅ ꯃꯈꯨꯠꯇꯨꯅ ꯄꯥꯝꯕꯣꯝꯗ ꯁꯨꯏ꯫ ꯂꯥꯟꯁꯅꯥꯅ ꯈꯨꯗꯥꯡꯗꯨ ꯇꯥꯞ ꯄꯥꯏꯔꯒ ꯈꯪꯆꯤꯡ ꯆꯤꯡꯖꯜꯂꯤ꯫ ꯑꯗꯨꯒ ꯀꯣꯟꯕꯤ, "ꯑꯁꯨꯛ ꯌꯥꯝꯅ ꯅꯨꯡꯁꯤꯕꯁꯤꯕꯨ ꯀꯥꯏꯗꯩ ꯊꯤꯔꯨꯗꯣꯏꯅꯣ? ꯐꯪꯁꯨ ꯐꯪꯉꯔꯣꯏ꯫ ꯑꯣꯟꯊꯣꯛꯅ ꯅꯨꯡꯁꯤꯈ꯭ꯔꯦꯗ꯫ ꯂꯚꯀꯤ ꯒꯣꯗꯁꯦ ꯑꯩꯗꯤ ꯊꯥꯕꯨ ꯊꯥꯒꯠꯅꯤꯡꯉꯤ꯫" ꯂꯩꯃꯅ, "ꯑꯁ, ꯗꯥ, ꯊꯥꯗꯣꯛꯑꯣꯕ, ꯃꯤ ꯎꯅꯤ ꯏꯀꯥꯏꯖꯩꯕ꯫" ꯂꯥꯟꯁꯅꯥꯅ, "ꯎꯅꯤꯡ ꯎꯖꯅꯣ, ꯍꯧꯖꯤꯛꯀꯥꯟꯗꯤ ꯑꯎꯕ ꯃꯤꯅ ꯑꯣꯏꯅ ꯏꯀꯥꯏꯅꯔꯕꯅꯦ꯫" ꯂꯩꯃꯅ, "ꯑꯁ, ꯃꯁꯤꯗꯤ ꯏꯀꯥꯏꯕꯒꯤ ꯁꯤꯡꯂꯤ ꯇꯠꯂ ꯃꯥꯜꯂꯦ꯫" ꯍꯦꯟꯊꯣꯏꯕ ꯉꯁꯥꯏꯗꯒꯤ ꯆꯠꯇ꯭ꯔꯤꯕꯅꯤ꯫ ꯊꯑꯣꯏꯟꯀꯤ ꯑꯗꯨꯕꯨ ꯎꯔꯦ, ꯂꯥꯞꯇꯛꯅ ꯂꯥꯟꯁꯅꯥꯅ ꯇꯧꯔꯤꯕ ꯃꯇꯧꯗꯨꯗ꯫ ꯕꯦꯝꯃꯅ, "ꯑꯁ, ꯉꯁꯥꯏꯗꯒꯤ ꯑꯗꯨꯝ ꯁꯤꯗ ꯂꯩꯁꯤꯕꯨ ꯀꯩꯅꯣ? ꯒꯥꯔꯤꯁꯨ ꯁꯨꯡꯊꯧ ꯊꯧꯗꯦ꯫ ꯅꯨꯄꯤ ꯌꯦꯡꯉꯤꯔꯥ ꯀꯩꯅꯣꯝ ꯇꯧꯔꯤꯌꯦ꯫" ꯍꯦꯟꯊꯣꯏꯕꯅ, "ꯏ, ꯀꯔꯤꯕ? ꯍꯦ, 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 ꯑꯩꯒꯤ ꯅꯨꯄꯤꯁꯦ ꯖꯦꯂꯁ ꯀꯥꯕꯤꯒ ꯇꯧꯏꯅꯦ꯫ ꯀꯔꯤ ꯅꯨꯃꯤꯠꯅꯣ?" ꯕꯦꯝꯃꯅ, "ꯇꯧꯗ꯭ꯔꯗꯤ ꯀꯅꯥꯗꯅꯣ ꯉꯁꯥꯏꯗꯒꯤ ꯅꯪꯅ ꯗ꯭ꯔꯃꯥ ꯌꯦꯡꯒꯨꯝ ꯅꯃꯤꯠꯇꯣ ꯀꯨꯞꯇꯒ ꯌꯦꯡꯉꯤꯗꯨꯕꯣ? ꯅꯨꯄꯤꯗꯨꯕꯨ ꯑꯩꯉꯣꯟꯗꯒꯤ ꯍꯦꯟꯅ ꯐꯖꯕ꯭ꯔꯥ ꯍꯥꯏꯕ? ꯉꯁꯤ ꯑꯩꯅ ꯃꯁꯝꯗꯣ ꯈꯨꯗꯥꯡ ꯌꯦꯠꯂꯒ ꯍꯥꯏꯔꯨꯗꯣꯏꯅꯦ꯫" ꯍꯦꯟꯊꯣꯏꯕ ꯃꯃꯤꯠꯀꯥꯗꯨ ꯂꯥꯎꯊꯣꯛꯏ꯫ "ꯍꯩꯁ, ꯃꯁꯤꯗꯤ ꯏꯁꯧꯒ ꯌꯥꯝꯅ ꯂꯥꯡꯕ ꯍꯩꯔꯝꯃꯤꯅꯦ꯫ ꯀꯃꯥꯏ ꯇꯧꯅꯤ ꯑꯩꯗꯤ?" ꯕꯦꯝꯃꯅ, "ꯅꯪꯅ ꯅꯣꯛꯏꯗꯨꯅ ꯀꯔꯤꯒꯤꯅꯣ ꯍꯥ? ꯌꯥꯝꯅ ꯄꯥꯝꯖꯈ꯭ꯔꯕꯣꯕ ꯅꯨꯄꯤꯗꯨꯕꯣ?" ꯍꯦꯟꯊꯣꯏꯕꯅ, "ꯑꯩꯅ ꯌꯦꯡꯉꯤꯁꯦ ꯅꯪ ꯌꯥꯝ ꯎꯅꯤꯡꯕ꯭ꯔꯥ? ꯌꯦꯡꯅꯤꯡꯕ꯭ꯔꯥ? ꯌꯦꯡꯍꯜꯂꯀꯥꯟꯗ ꯅꯃꯥꯏꯗꯣ ꯂꯩꯊꯣꯛꯈꯤꯕ ꯌꯥꯔꯣꯏꯀꯣ?" ꯕꯦꯝꯃꯅ, "ꯍꯣꯏꯅꯦ, ꯍꯣꯏꯅꯦ꯫" ꯍꯦꯟꯊꯣꯏꯕ ꯃꯈꯨꯠꯇꯨ ꯒꯥꯔꯤ ꯃꯅꯨꯡꯗꯒꯤ ꯃꯈꯨꯠꯇꯨ ꯊꯤꯟꯗꯣꯛꯏ, ꯑꯗꯨꯒ ꯇꯥꯛꯏ, ꯂꯥꯞꯇꯛꯅꯅ ꯂꯥꯟꯁꯅꯥꯅ ꯂꯩꯃ ꯀꯣꯜꯂꯒ ꯂꯥꯏꯕꯛꯇꯒ ꯆꯨꯞꯄꯤꯕꯗꯣ꯫ ꯕꯦꯝꯃꯅ, "ꯏ, ꯅꯪꯗꯤ ꯑꯁꯤ ꯀꯩꯗꯧ ꯌꯦꯡꯉꯤꯕ?" ꯍꯦꯟꯊꯣꯏꯕꯅ, "ꯏꯕꯦꯝꯃ, ꯚꯥꯞꯇꯣ ꯐꯃꯟꯈ꯭ꯔꯦꯀꯣ꯫" ꯕꯦꯝꯃꯅ, "ꯃꯤꯒꯤ ꯃꯇꯩ ꯃꯅꯥꯎ ꯎꯅꯕꯁꯦ ꯅꯠꯇ꯭ꯔꯗꯤ ꯅꯪ ꯌꯦꯡꯅꯤꯡꯉꯥꯏ ꯂꯩꯇ꯭ꯔꯕꯣ ꯍꯥꯏꯕ?" ꯍꯦꯟꯊꯣꯏꯕ ꯀꯣꯜ ꯇꯧꯏ ꯂꯥꯟꯁꯅꯥꯗ꯫ ꯂꯥꯟꯁꯅꯥꯅ, "ꯍꯜꯂꯣ꯫" ꯍꯦꯟꯊꯣꯏꯕꯅ, "ꯑꯩ ꯆꯠꯂꯦꯀꯣ ꯏꯇꯥꯎ, ꯍꯣꯔꯦꯟ ꯑꯩ ꯒꯥꯔꯤꯗꯣ ꯊꯥꯔꯛꯑꯒꯦ, ꯑꯉꯥꯡ ꯑꯃ ꯊꯤꯜꯍꯜꯂꯛꯑꯒꯦ꯫" ꯂꯥꯟꯁꯅꯥꯅ, "ꯍꯣꯏ ꯚꯥꯏ, ꯄ꯭ꯂꯥꯟ ꯁꯛꯁꯦꯁ꯫" ꯍꯦꯟꯊꯣꯏꯕꯅ, "ꯑꯣꯀꯦ, ꯑꯣꯀꯦ, ꯊꯝꯃꯦꯀꯣ꯫" ꯕꯦꯝꯃꯅ, "ꯑꯩꯅ ꯉꯁꯥꯏꯗꯒꯤ ꯋꯥ ꯉꯥꯡꯉꯤꯁꯦ ꯐꯥꯒꯤꯔꯣ ꯍꯥꯏꯕ? ꯅꯪꯅ ꯁꯨꯈꯨꯝ ꯈꯨꯝꯗ꯭ꯔꯤꯗꯣ?" ꯍꯦꯟꯊꯣꯏꯕ ꯀꯔꯤꯝꯇ ꯈꯨꯝꯗꯦ꯫ ꯒꯥꯔꯤꯗꯨ ꯊꯧꯗꯣꯔꯛꯏ, ꯃꯥꯏ ꯊꯣꯛꯄ, ꯍꯣꯏꯁꯨ ꯍꯥꯏꯗꯦ, ꯃꯥꯏꯁꯨ ꯍꯥꯏꯗꯦ꯫ ꯕꯦꯝꯃꯅ, "ꯍꯣꯏꯃꯥ, ꯍꯣꯏꯃꯥ, ꯃꯤꯒꯤ ꯃꯇꯩ ꯃꯅꯥꯎ ꯀꯦꯅꯕꯁꯦ ꯌꯦꯡ ꯂꯩꯔꯝꯃꯤ ꯃꯤ꯫ ꯉꯛꯄꯨ ꯉꯛꯏꯅꯦ꯫ ꯑꯩꯗꯤꯕꯥ, ꯑꯁ, ꯑꯩꯗꯤꯀꯣ, ꯍꯣ ꯕꯦꯝꯃ, ꯑꯩꯒꯤ ꯂꯥꯏꯕꯛꯁꯦ, ꯅꯨꯄꯥꯁꯦ ꯑꯗꯨꯃꯥꯏꯅ ꯆꯣꯞꯅꯕ꯭ꯔꯣ ꯍꯥꯏꯕꯅꯤꯗ ꯑꯩꯅ ꯍꯥꯏꯗꯤ꯫ ꯑꯗꯨꯁꯨ ꯑꯇꯩꯗ ꯌꯦꯡꯕ ꯅꯠꯇꯕ, ꯏꯃꯥꯟꯅꯕꯤ, ꯃꯥꯒꯤꯅ ꯃꯃꯥꯟꯅꯕ꯫ ꯍꯔꯦ ꯀ꯭ꯔꯤꯁꯅ!" ꯍꯦꯟꯊꯣꯏꯕꯅ, "ꯕꯦꯝꯃ, ꯋꯥꯊꯤ ꯋꯥꯔꯦꯝ ꯌꯥꯝꯅ ꯉꯥꯡꯅꯨꯀꯣ꯫ ꯃꯔꯝ ꯑꯃꯒꯤꯅꯦ, ꯆꯒꯠ ꯆꯒꯠ, ꯒ꯭ꯌꯥꯟ ꯃꯦꯟ ꯇꯥꯗꯕꯤ ꯋꯥ ꯍꯥꯏꯖꯔꯛꯆꯅꯨ, ꯅꯪ ꯑꯩꯅ ꯁꯥꯎꯔꯛꯇ꯭ꯔꯤꯉꯩꯗ꯫" ꯕꯦꯝꯃꯅ, "ꯍꯥꯏꯌꯣ, ꯅꯪꯅꯕꯨ ꯀꯔꯤ ꯇꯧꯗꯣꯔꯤꯕ ꯑꯩꯉꯣꯟꯗꯕꯣ?" ꯍꯦꯟꯊꯣꯏꯕꯅ, "ꯇꯧꯔꯒ ꯈꯪꯉꯣ ꯑꯗꯨꯗꯤ", ꯍꯥꯏꯔꯒ ꯕꯦꯝꯃꯕꯨ ꯈꯪꯆꯤꯡ ꯆꯤꯡꯖꯜꯂꯤ꯫ ꯑꯗꯨꯒ ꯕꯦꯝꯃ ꯍꯦꯟꯊꯣꯏꯕꯕꯨ ꯈꯪꯏꯟ ꯏꯟꯊꯣꯔꯛꯏ꯫ "ꯍꯨꯝ!" ꯍꯥꯏꯔꯒ ꯁꯥꯎꯔꯤ, ꯃꯆꯤꯟꯒꯥꯗꯨ ꯔꯨꯃꯥꯜꯅ ꯇꯩꯊꯣꯛ ꯇꯩꯊꯣꯛꯇꯅ꯫ "ꯗꯥ, ꯅꯪꯕꯨ ꯉꯥꯎꯔꯕꯣ? ꯁꯨꯃꯥꯏꯅ ꯀꯅꯥ ꯇꯧꯅꯒꯦ?" ꯍꯦꯟꯊꯣꯏꯕꯅ, "ꯎꯁꯤꯠꯇꯕꯒꯤꯅꯦ ꯑꯗꯣ, ꯋꯥꯠꯂꯤꯕꯅꯦ ꯌꯥꯝꯅ꯫ ꯆꯩꯅꯝ ꯋꯥ ꯋꯥ ꯅꯝꯕ ꯑꯣꯏꯅ ꯇꯧꯔꯗꯅ ꯅꯪ ꯑꯃꯀꯣ, ꯍꯥꯏꯕꯤꯗꯦ ꯍꯥꯏꯅꯤ꯫ ꯏꯁ, ꯁꯤꯑ, ꯅꯪꯕꯨ ꯑꯩꯅ ꯀꯔꯤ ꯇꯧꯕ ꯉꯝꯗꯣꯔꯤꯒꯦ ꯀꯥꯏꯅ ꯌꯥꯝꯅ ꯃꯨꯛ ꯇꯥꯏꯅꯦ꯫ ꯑꯗꯨꯒ ꯍꯧꯖꯤꯛꯅ ꯇꯨꯃꯤꯟꯅ ꯂꯩꯈꯤꯗꯅ, ꯍꯥꯏꯈꯣꯗꯅ, ꯅꯆꯤꯟ ꯃꯆꯥꯗꯨꯅ ꯄ꯭ꯔꯦꯡ ꯄ꯭ꯔꯦꯡ ꯉꯥꯡꯈꯣꯗꯅ, ꯐꯔꯩꯅꯤ꯫ ꯍꯟꯗꯛꯀ ꯉꯥꯡꯉꯛꯑꯣ, ꯑꯩꯅ ꯇꯧꯕꯗꯤ ꯌꯦꯡꯉꯣ꯫" ꯕꯦꯝꯃꯅ, "ꯁꯨꯃꯥꯏꯅ ꯀꯅꯥ ꯇꯧꯅꯒꯦ ꯍꯥꯏꯕ? ꯍꯤꯡꯆꯥꯕꯁꯤꯗꯤ!" ꯍꯦꯟꯊꯣꯏꯕꯅ, "ꯈꯨꯝꯈꯤꯗ꯭ꯔꯥ? ꯍꯥ? ꯌꯥꯝ ꯈꯨꯝꯈꯤꯗ꯭ꯔꯥꯕ?" ꯕꯦꯝꯃ ꯃꯆꯤꯟꯗꯨ ꯄꯩꯊꯣꯛꯑꯒ, "ꯍꯨꯝ, ꯍꯨꯝ" ꯍꯥꯏꯔꯒ ꯊꯣꯡꯅꯥꯎꯗ ꯂꯩꯊꯣꯛꯑꯒ ꯐꯝꯈ꯭ꯔꯦ꯫ ꯍꯦꯟꯊꯣꯏꯕꯅ, "ꯃꯁꯛꯁꯤꯒ ꯁꯥꯎꯔꯤꯅꯤ ꯀꯥꯏꯅ ꯇꯧꯔꯤꯁꯦ, ꯏꯅꯨꯡ ꯅꯨꯡꯁꯤꯈꯩ" ꯍꯥꯏꯔꯒ ꯑꯃꯨꯛ ꯒꯥꯔꯤꯗꯨ ꯊꯧꯕ ꯍꯧꯏ꯫ ꯑꯁꯨꯝ ꯑꯁꯨꯝ ꯂꯥꯛꯄꯅ ꯕꯦꯝꯃꯒꯤ ꯂꯩꯐꯝ ꯌꯧꯗꯨꯅ ꯕꯦꯝꯃ ꯊꯅꯝꯃꯒ ꯆꯠꯈ꯭ꯔꯦ꯫